चलिए शुरू करते हैं। Who are you? ꯅꯪ ꯏꯪꯂꯤꯁꯃꯦꯟꯅꯤ꯫ ꯑꯩ ꯅꯠꯇꯦꯍꯦ꯫ ꯅꯪ ꯏꯪꯂꯤꯁꯃꯦꯟꯅꯤ꯫ ꯅꯠꯇꯦꯕ꯫ ꯏꯪꯂꯤꯁꯃꯦꯟꯅꯤꯗ꯫ ꯑꯣ, ꯍꯣꯏ, ꯃꯥꯅꯦ, ꯑꯩꯁꯦ ꯏꯪꯂꯤꯁꯃꯦꯟꯅꯦ, ꯏꯪꯂꯤꯁꯃꯦꯟ꯫ ꯏꯪꯂꯤꯁꯃꯦꯟ ꯑꯣꯏꯔꯒ ꯑꯗꯨꯒ ꯀꯔꯤꯒꯤ ꯃꯥꯟꯗ꯭ꯔꯤꯕ? ꯅꯣꯏꯒꯤ ꯂꯥꯏꯚ ꯌꯦꯡꯕꯁꯤꯗꯤ ꯐꯤꯂꯤꯡ ꯀꯥꯒꯦ ꯇꯧꯏ ꯏꯕꯨꯡꯉꯣ, ꯐꯤꯂꯤꯡ ꯀꯥꯔꯦ꯫ ꯇꯣꯏꯂꯦꯠꯇ ꯇꯧꯔꯣꯆꯣ꯫ ꯌꯥꯔꯣꯏꯕ, ꯑꯩ ꯈꯪꯉꯦꯕ꯫ ꯑꯩꯒꯤ ꯉꯔꯥꯡ ꯃꯪꯗꯣ ꯌꯥꯗꯦꯕ꯫ ꯂꯝꯍꯨꯏꯗꯨꯅ ꯑꯩꯉꯣꯟꯗ ꯌꯥꯝ ꯀꯟꯅ ꯅꯣꯛꯁꯤꯜꯂꯝꯃꯦꯕ, ꯅꯁꯛꯇꯣ ꯍꯥꯏꯅ꯫ ꯏꯆꯦ, ꯀꯩꯅꯣꯅꯦ, ꯅꯪꯒꯤꯁꯦ ꯐꯦꯟꯁꯦ ꯑꯗꯨꯝ ꯏꯪꯕꯁꯦ ꯏꯪꯅꯤꯡꯗ꯭ꯔꯦ꯫ ꯍꯥꯏꯗꯤ ꯐꯦꯟꯁꯦ ꯊꯥꯕꯗ ꯏꯪꯕ, ꯑꯦꯁꯤ ꯅꯨꯡꯁꯤ ꯀꯣ, ꯀꯔꯤꯝ ꯄꯥꯝꯗ꯭ꯔꯦ ꯍꯥꯏꯇꯥꯔꯦ꯫ ꯀꯩꯅꯣ ꯅꯪ ꯍꯥꯏꯗꯨꯕꯣ? ꯄꯥꯝꯗ꯭ꯔꯦ, ꯄꯥꯝꯗ꯭ꯔꯦ ꯆꯤꯆꯦ, ꯑꯩ ꯄꯥꯝꯗ꯭ꯔꯦ꯫ ꯍꯥꯏꯗꯤ ꯍꯣꯏ, ꯂꯧꯔꯒꯨꯝꯁꯦ꯫ ꯂꯧꯔꯔꯣꯏꯁꯦꯕ꯫ ꯑꯗꯨ ꯍꯥꯏꯗꯤ ꯃꯥꯁꯦ ꯍꯦꯛ ꯎꯕꯗ ꯑꯩꯉꯣꯟꯗ ꯏꯪꯕ ꯑꯃ ꯐꯥꯎꯕ ꯍꯥꯏꯇꯥꯔꯦ꯫ ꯑꯗꯣ ꯃꯥꯁꯨ ꯑꯗꯨꯝ ꯏꯪꯅꯕ ꯑꯗꯨꯝ ꯄꯨꯈ꯭ꯔꯁꯦ ꯀꯩꯅꯣ꯫ ꯀꯩꯕ ꯅꯪ ꯍꯧꯖꯤꯛꯀꯤꯗꯣ? ꯈꯇꯝ꯫ ꯁꯦ, ꯁꯨꯇꯣꯝꯕꯤ, ꯅꯣꯡ ꯑꯁꯤ ꯆꯨꯔꯛꯀꯗꯧꯔꯦ꯫ ꯐꯤꯔꯣꯜꯁꯤꯡ ꯑꯁꯤ ꯈꯔ ꯂꯧꯁꯤꯜꯂꯨꯆꯣ, ꯆꯠꯂꯣ꯫ ꯑꯧ, ꯑꯕꯣꯛ꯫ ꯑꯕꯣꯛ, ꯆꯥ ꯑꯝꯇꯗꯤ ꯊꯛꯁꯤꯗꯅ꯫ ꯀꯌꯥꯗ ꯎꯁꯤꯠꯈꯤꯗ꯭ꯔꯤꯕ ꯅꯣꯏ? ꯃꯁꯤ ꯃꯤ ꯌꯥꯝ ꯎꯁꯤꯠꯇꯦꯗ ꯃꯁꯦ꯫ ꯍꯅꯨꯕꯤ ꯌꯥꯝ ꯍꯥꯠꯀꯦ ꯍꯥꯏꯅꯦ ꯃꯁꯦ, ꯍꯥ? ꯑꯦꯔꯥ, ꯑꯗꯨ ꯑꯣꯏꯔꯗꯤ ꯍꯅꯨꯕꯤ ꯅꯪ ꯍꯥꯠꯄ ꯇꯥꯔꯦ ꯉꯁꯤꯗꯤ꯫ ꯑꯩ ꯈꯥꯡꯕ ꯉꯝꯃꯛꯇ꯭ꯔꯦꯗ, ꯅꯪ ꯍꯥꯠꯂꯒꯦ ꯉꯁꯤ꯫ ꯏꯃꯥ, ꯑꯩꯅ ꯍꯌꯦꯡ ꯗꯣꯛꯇꯔ ꯑꯣꯏꯔꯀꯥꯟꯗ ꯏꯃꯥꯕꯨ ꯅꯨꯡꯉꯥꯏ ꯊꯝꯅꯤ꯫ ꯗꯥꯛꯇꯔ? ꯅꯪꯕꯨ ꯗꯥꯛꯇꯔ ꯇꯝꯕ꯭ꯔꯅꯦ? ꯏꯃꯥ, ꯑꯩ ꯍꯧꯖꯤꯛ ꯒꯥꯔꯤ ꯑꯅꯥꯕ ꯌꯦꯡꯕ ꯍꯧꯔꯦ꯫ ꯑꯐꯥꯎꯕ ꯗꯥꯛꯇꯔ ꯑꯣꯏꯗꯣꯏꯅꯦ꯫ ꯑꯟꯊꯣꯏ, ꯑꯩꯈꯣꯏ ꯏꯕꯥꯅꯤ ꯅꯪꯁꯦ ꯊꯃꯣꯏ ꯁꯦꯡꯅ ꯅꯨꯡꯁꯤ ꯍꯥꯏꯌꯦ꯫ ꯇꯥ ꯇꯦꯡꯒꯣ, ꯃꯥꯏꯗꯣ ꯃꯤꯡꯁꯦꯟꯗ ꯑꯃꯨꯛꯇ ꯌꯦꯡꯕꯤꯌꯣ, ꯑꯝꯇ ꯍꯥꯏꯕꯤꯌꯨ꯫ ꯚꯥꯏ, ꯅꯃꯥꯏꯗꯣ ꯃꯤꯡꯁꯦꯟꯗ ꯑꯃꯨꯛꯇ ꯌꯦꯡꯉꯣ ꯍꯥꯏꯅꯦ, ꯚꯥꯏ꯫ ꯀꯔꯤ? ꯑꯗꯣ ꯑꯩ ꯁꯛꯁꯦ ꯐꯖꯕ꯭ꯔꯣ? ꯍꯣꯏꯅꯦ, ꯐꯖꯩꯅꯦ꯫ ꯄꯦꯟꯅ ꯑꯝꯇꯕꯨ ꯌꯦꯡꯒꯦꯅꯦ꯫ ꯑꯗꯣ ꯃꯤꯁ, ꯑꯩꯈꯣꯏ ꯄꯥꯕꯁꯨ ꯃꯁꯛ ꯐꯖꯩ, ꯑꯝꯇ ꯌꯦꯡꯉꯨ ꯂꯥꯎꯗꯅ꯫ A few moments later. ꯆꯥ ꯊꯛꯁꯤꯀꯣ꯫ ꯄꯥꯕꯨꯡ, ꯑꯩ ꯆꯥ ꯊꯛꯆꯗꯦ꯫ ꯑꯗꯨꯗꯤ ꯀ꯭ꯋꯥ ꯆꯥꯁꯤꯔ ꯏꯕꯨꯡꯉꯣ? ꯑꯩ ꯀ꯭ꯋꯥꯁꯨ ꯆꯥꯖꯗꯦ꯫ ꯑꯗꯨꯗꯤ ꯏꯕꯨꯡꯉꯣ, ꯆꯨꯔꯨꯞ꯫ ꯄꯥꯕꯨꯡ, ꯑꯩ ꯃꯗꯨꯁꯨ ꯇꯧꯖꯗꯤꯌꯦ꯫ ꯌꯥꯝ ꯅꯨꯡꯉꯥꯏꯇꯔꯦ ꯇꯧꯔꯤꯁꯦ꯫ ꯕꯣꯔꯥ ꯈꯔ ꯆꯥꯁꯤ, ꯂꯧꯍꯜꯂꯨꯒꯦ? ꯌꯥꯔꯅꯤ ꯏꯆꯦ, ꯑꯩ ꯊꯥꯎ ꯆꯥꯖꯗꯤꯌꯦ꯫ ꯑꯗꯨꯗꯤ ꯅꯥꯄꯤ ꯈꯔ ꯆꯥꯃꯤꯟꯅꯁꯤꯔꯣ? ꯁꯤ ꯆꯤꯛꯄꯒ ꯅꯥꯕꯒ ꯂꯦꯡꯕꯒ ꯑꯃꯨꯛꯇ ꯑꯣꯏꯕ ꯂꯣꯏ ꯍꯥꯏ꯫ ꯍꯣꯏ, ꯍꯣꯏ, ꯂꯦꯡꯁꯅꯨ, ꯂꯦꯡꯁꯅꯨ꯫ ꯆꯤꯛꯁꯅꯨꯗ꯫ ꯑꯍꯜ ꯑꯣꯏꯔꯕꯅꯤꯅ ꯍꯥꯏꯖꯔꯤꯕ, ꯄꯥꯕꯨꯡ꯫ ꯑꯗꯨꯅꯤ ꯏꯕꯨꯡꯉꯣ, ꯑꯁꯨꯛ ꯋꯥꯅ ꯍꯤꯡꯗꯧ ꯁꯔꯨꯛꯄꯨꯗꯤ ꯑꯩꯗ ꯂꯧꯁꯤꯟꯕꯤꯔꯣ ꯍꯥꯏꯗꯅ ꯇꯥꯏꯕꯪ ꯃꯄꯨꯗ ꯅꯤꯖꯔꯤꯕꯁꯤ꯫ ꯐꯩ, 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 ꯐꯩ꯫ ꯄꯥꯕꯨꯡ ꯂꯥꯏ ꯅꯤꯡꯕꯤꯌꯨ꯫ ꯑꯩꯁꯨ ꯄꯥꯕꯨꯡꯕꯨ ꯈꯔ ꯊꯨꯅ ꯂꯧꯁꯤꯟꯕꯤꯌꯣꯗꯅ ꯂꯥꯏ ꯅꯤꯡꯖꯒꯦ꯫ ꯆꯠꯂꯣ, ꯅꯄꯥꯝ ꯆꯠꯂꯣ꯫ ꯑꯩꯁꯨ ꯅꯪ ꯂꯧꯗꯤ ꯃꯥꯡꯉꯝꯅꯤ꯫ ꯅꯄꯥꯝ ꯆꯠꯂꯣ ꯀꯥꯏ꯫ ꯆꯠꯈꯤꯒꯦꯅ ꯂꯩꯕꯤꯔꯣꯏꯅ ꯅꯌꯨꯝꯗ꯫ ꯆꯠꯈꯤꯅꯤ꯫ ꯁꯨꯡꯍꯟ ꯍꯜꯂꯛꯑꯣꯏ꯫ ꯆꯠꯈꯤꯒꯦꯅ ꯆꯠꯂꯗꯤ ꯆꯦꯡ ꯕꯦꯒ ꯄꯨꯔꯛꯑꯣ, ꯉꯥ ꯀꯧꯇꯥ ꯈꯔꯒ ꯄꯨꯔꯛꯑꯣ꯫ ꯑꯩ ꯄꯣꯠꯂꯣꯏꯒ ꯑꯝꯇ ꯁꯦꯠꯂꯨ꯫ ꯄꯣꯠꯂꯣꯏ ꯁꯦꯠꯇ꯭ꯔꯗꯤ ꯅꯪ ꯊꯣꯛꯑ ꯆꯠꯀꯦ ꯍꯥꯏꯔ? ꯁꯦꯠꯂꯨ꯫ ꯐꯅꯦꯛꯇ ꯑꯣꯏꯔꯕꯁꯨ ꯁꯦꯠꯂ ꯆꯠꯂꯨ꯫ ꯊꯣꯏꯕꯤ, ꯅꯪꯒꯤ ꯇꯨꯡꯒꯤ ꯄꯨꯟꯁꯤꯗ ꯅꯆꯥ 10ꯃꯨꯛ ꯄꯣꯛꯄ ꯑꯣꯏꯌꯨ꯫ ꯊꯣꯏꯕꯤ, ꯅꯅꯞꯇꯨ ꯇꯩꯊꯣꯔꯛꯎꯔꯥ? ꯍꯥ? ꯅꯪꯗꯤ ꯀꯞꯄ ꯄꯛꯆꯗꯦ꯫ ꯀꯞꯀꯅꯨ꯫ ꯁꯦ, ꯅꯅꯞ ꯁꯤꯠꯇꯣꯛꯄꯤꯒꯦ꯫ ꯏꯆꯦ ꯊꯕꯂꯩ, ꯀꯌꯥꯝ ꯀꯨꯏꯅ ꯈꯥꯡꯈꯤꯒꯦ ꯍꯥꯏꯅꯣ? ꯀꯩꯅꯣ ꯁꯤꯕꯨ ꯑꯩꯅ ꯈꯥꯡꯉꯤ ꯈꯥꯡꯉꯤꯔꯣ? ꯃꯤ ꯃꯁꯥꯗꯤ ꯍꯥꯏꯔꯛꯇꯅ꯫ ꯋꯥꯗꯤ ꯋꯥꯕꯖꯥꯠꯅꯤ ꯅꯨꯄꯤꯒꯥꯏꯁꯤ꯫ ꯌꯨꯝ ꯄꯥꯅꯤꯡꯕꯅ ꯈ꯭ꯔꯣ ꯈ꯭ꯔꯣ ꯈꯣꯠꯂꯁꯨ ꯅꯨꯄꯥ ꯑꯝꯇꯅ ꯍꯥꯏꯕꯤꯔꯛꯇ꯭ꯔꯗꯤ ꯑꯗꯨꯝ ꯂꯣꯏꯔꯦ, ꯄꯠꯂꯦ꯫ ꯑꯩ ꯁꯣꯏꯗ꯭ꯔꯗ꯭ꯔ ꯉꯁꯤꯗꯤ ꯁꯨꯡꯁꯣꯏ ꯁꯣꯏꯗ꯭ꯔꯦ꯫ ꯑꯩ ꯂꯣꯏꯔꯦ, ꯑꯩ ꯂꯣꯏꯔꯦ, ꯑꯩ ꯂꯣꯏꯔꯦ꯫ ꯍꯣꯏ ꯃꯥ, ꯋꯥꯈꯜ ꯑꯃ ꯇꯧꯔꯦ꯫ ꯍꯦ, ꯍꯦ, ꯀꯔꯝꯕ ꯄꯣꯠꯅꯣ ꯃꯊꯨꯟ ꯑꯣꯟꯊꯣꯛ ꯆꯥꯎꯈ꯭ꯔꯦꯗ꯫ ꯀꯨꯝꯃꯨꯅꯦ, ꯍꯌꯦꯡ ꯏꯕꯥꯅꯤ ꯂꯨꯍꯣꯡꯕꯗꯁꯨ ꯁꯤꯗ ꯂꯩꯔꯤꯕ ꯃꯤꯌꯥꯝꯁꯦ ꯃꯩ ꯆꯥꯛ ꯄꯤꯖꯗꯣꯏꯔꯣ? ꯎꯝ, ꯄꯤꯖꯗꯣꯏꯅꯦ꯫ ꯀꯔꯤꯅꯣꯅꯦ? ꯑꯦꯕꯨ ꯀꯩꯅꯣ? ꯑꯩ ꯃꯨꯠꯂꯅꯤꯌꯦ꯫ ꯄꯨꯟꯁꯤꯕ, ꯅꯪ ꯊꯥꯖꯒ ꯋꯥꯔꯤ ꯁꯥꯟꯅꯗ꯭ꯔꯕꯣ? ꯁꯛꯇꯨꯅ ꯁꯒꯣꯜ ꯑꯔꯤꯕ ꯃꯥꯜꯂꯤ, ꯅꯨꯄꯤꯅꯁꯨ ꯑꯝꯇ ꯌꯥꯕꯤꯔꯝꯃꯣꯏꯅꯦ꯫ ꯃꯤ ꯅꯨꯄꯥ ꯅꯨꯄꯤ ꯋꯥꯔꯤ ꯁꯥꯟꯅꯕ ꯑꯃꯨꯛ ꯄꯥꯟꯅ ꯂꯩꯔꯕꯣ? ꯅꯪꯗꯤ ꯌꯥꯝ ꯐꯖꯕꯅꯤꯅ꯫ ꯆꯥꯛ ꯂꯣꯏꯕ ꯀꯩ ꯏꯟꯖꯥꯡꯅꯣ? ꯏꯃꯥ! ꯀꯥꯏꯗꯩꯅꯣ ꯊꯨꯜ ꯑꯃ ꯐꯛꯆꯜꯂꯤꯁꯤꯅ? ꯑꯩ ꯊꯨꯜꯂ? ꯏꯆꯥ ꯅꯨꯄꯥ ꯌꯣꯡꯖꯥꯎ ꯑꯣꯏꯔ ꯃꯥꯜꯂꯦ꯫ ꯍꯣꯏ꯫ ꯏꯔꯣꯏ ꯊꯔꯣꯕꯤ, ꯂꯥꯛꯑꯣ, ꯂꯥꯛꯑꯣ, ꯃꯃꯥ ꯆꯥꯛ ꯂꯣꯏꯗꯣꯔꯦ꯫ ꯑꯣ, ꯍꯧꯖꯤꯛꯀꯥꯟꯒꯤ ꯃꯧ ꯃꯁꯛ ꯐꯖꯕꯤꯁꯤꯡꯒꯤ ꯃꯔꯛꯇ ꯑꯃꯗꯤ ꯄꯥꯝꯕ ꯌꯥꯎꯏꯀꯣ꯫ ꯍꯥꯏꯗꯣꯛꯑꯣꯏ, ꯑꯌꯣ꯫ ꯑꯗꯨꯁꯨ ꯍꯥꯏꯗꯣꯛꯑꯣꯏ꯫ ꯑꯩꯒꯤ ꯏꯃꯥꯃꯛꯇꯗꯤ ꯌꯥꯝ ꯅꯛꯅ ꯂꯩꯔꯦ꯫ ꯑꯗꯨꯁꯨ ꯑꯩꯈꯣꯏꯒꯤ ꯐꯤꯃꯨ ꯏꯟꯕꯤ ꯑꯃ ꯂꯩꯔꯦ꯫ ꯀꯩꯅꯣ ꯄꯨꯔꯣ, ꯀꯥꯏ ꯅꯣꯕꯥꯞ ꯄꯨꯔꯣ, ꯅꯣꯕꯥꯞ ꯄꯥꯏꯍꯜꯂꯣ꯫ A few moments later. ꯌꯨꯁꯨ ꯊꯛꯀꯅꯤ, ꯖꯤꯝꯁꯨ ꯆꯠꯀꯅꯤ, ꯅꯨꯄꯥꯅꯤ ꯀꯩꯅꯣ ꯍꯥꯏꯔꯝꯕ ꯅꯨꯄꯥꯗꯨꯒꯤ ꯉꯁꯤ ꯁꯣꯔꯥꯠꯅꯦ꯫ ꯖꯤꯝ ꯅꯪꯅ ꯅꯌꯨꯝ ꯅꯀꯩ ꯄꯥꯟꯒꯦ ꯍꯥꯏꯕ ꯇꯥꯔꯕꯗꯤ ꯑꯩ ꯀꯦꯟꯗ꯭ꯔꯗ ꯄꯥꯟꯒꯗꯕꯅꯤ, ꯚꯣꯠ ꯐꯪꯅꯕ꯫ ꯑꯩ ꯚꯥꯞ ꯇꯥꯏꯀꯣ? ꯑꯩ ꯁꯤ ꯚꯥꯞ ꯇꯥꯒꯗꯕꯅꯤ꯫ ꯈꯪꯉꯦꯗꯅ? ꯑꯩ ꯀꯦꯟꯗ꯭ꯔꯁꯤꯗ ꯑꯣꯏꯇꯥꯔꯗꯤ ꯅꯪ ꯅꯌꯨꯝꯗ ꯑꯍꯨꯝ ꯃꯔꯤ ꯊꯣꯡ ꯄꯥꯜꯂꯁꯨ ꯀꯩꯁꯨ ꯀꯥꯏꯗꯦ꯫ ꯀꯩꯅꯣ ꯃꯣꯏ ꯕꯥꯕꯨ ꯀ꯭ꯔꯦꯛꯀ ꯍꯧꯔꯛꯑꯅꯣ? ꯀꯩ ꯀ꯭ꯔꯦꯛꯅꯣ? This is the fact! ꯎꯕꯗ ꯑꯩꯗꯤ ꯀꯣꯛꯁꯦ ꯉꯥꯎꯕꯅ꯫ ꯍꯤꯡꯆꯥꯕꯤ, ꯒꯣꯆꯥꯕꯤ, ꯂꯥꯏ ꯁꯪꯒꯣꯜ ꯃꯥꯟꯕꯤ, ꯅꯁꯛ ꯈꯨꯊꯤꯗꯨꯒ ꯅꯨꯄꯥꯒꯁꯨ ꯄꯥꯝꯃꯤꯌꯦ꯫ ꯀꯔꯝꯕ ꯅꯨꯄꯥꯅ ꯄꯥꯝꯕꯤꯗꯣꯔꯤꯒꯦ ꯅꯪꯕꯣ? ꯅꯨꯄꯥ ꯄꯥꯝꯃꯗꯤ ꯅꯨꯔꯥꯗꯣ ꯍꯥꯟꯅ ꯇꯛꯑꯣ꯫ ꯂꯥꯏꯁ꯭ꯔꯝ ꯅꯨꯄꯤꯅ ꯁꯨꯝꯃ ꯂꯩ ꯂꯩꯔꯦ ꯑꯩꯁꯦ, ꯀꯃꯥꯏꯅ ꯇꯧꯕꯅꯣ ꯑꯍ? ꯁꯨꯝꯍꯜꯂꯨ꯫ ꯂꯥꯏꯁ꯭ꯔꯝ ꯅꯨꯄꯤꯗꯨ ꯅꯪꯅ ꯑꯩꯒꯤ ꯋꯥ ꯇꯥꯗꯈꯩ ꯂꯥꯏꯁ꯭ꯔꯝ ꯅꯨꯄꯤꯗꯨ ꯑꯗꯨꯝ ꯀꯣꯏꯔꯨꯔꯕꯅꯤꯅ ꯁꯨꯝꯍꯜꯂꯨ ꯀꯣ꯫ ꯍꯌꯦꯡꯋꯥꯏ ꯆꯨꯞꯂꯕ ꯊꯔꯣꯏꯒꯤ ꯃꯀꯨꯒꯨꯝ ꯇꯥꯔꯦꯗꯣ ꯂꯩꯃꯥꯏꯗ ꯀꯣꯇ꯭ꯔꯣ ꯀꯗ꯭ꯔꯥ꯫